ꯑꯁ, ꯉꯁꯤꯗꯤ ꯑꯩꯒꯤ ꯋꯥꯈꯜꯁꯦ ꯃꯣꯟ ꯃꯣꯟ ꯑꯣꯜꯂꯛꯏꯗ꯫ ꯏꯆꯝ ꯆꯝꯖꯕ ꯃꯥꯒꯤ ꯃꯑꯣꯡ ꯃꯇꯧꯗꯣ ꯎꯔꯨꯕꯗ ꯑꯩ ꯈꯪꯅꯨꯡ ꯍꯦꯛ ꯅꯨꯡꯁꯤꯔꯛꯏ꯫ ꯁꯨꯡꯀꯦ ꯀꯦꯗꯕ ꯃꯥꯏꯊꯣꯡꯗꯨꯕꯨ ꯌꯥꯝ ꯐꯖꯔꯗꯨꯅꯗꯤ, ꯀꯦꯒ ꯀꯦꯔꯗꯤ꯫ ꯑꯁ, ꯑꯩ ꯌꯥꯝ ꯅꯨꯡꯁꯤꯔꯦ꯫ ꯃꯦꯝꯃ, ꯑꯍꯦꯟꯕꯒꯤ ꯃꯃꯥꯅꯤ꯫ ꯃꯕꯨꯛ ꯃꯄꯥꯎ ꯌꯥꯝꯅ ꯐꯕꯤ, ꯏꯪ ꯇꯞꯄꯤ, ꯃꯤꯅꯨꯡꯁꯤ ꯆꯥꯎꯕꯤ ꯑꯣꯏꯔꯝꯃꯤ꯫ ꯑꯗꯨꯕꯨ ꯑꯍꯦꯟꯕꯒꯤ ꯃꯄꯥꯗꯤ ꯑꯍꯦꯟꯕꯅ ꯑꯍꯥꯟꯕ ꯊꯕꯛ ꯇꯧꯕ ꯆꯍꯤ ꯑꯗꯨꯗ ꯂꯩꯈꯤꯔꯝꯗꯦ꯫ ꯑꯃꯠꯇ ꯈꯪꯍꯧꯗ꯭ꯔꯦꯅꯦ ꯏꯃꯥꯗꯤ꯫ ꯀꯌꯥꯝ ꯀꯨꯏꯔꯒꯦ ꯍꯜꯂꯛꯄ? ꯑꯗꯨꯒ ꯐꯤꯔꯣꯟ ꯀꯥꯛꯇꯣ ꯍꯣꯡꯗꯣꯛꯇꯗꯨꯅ ꯑꯗꯨꯗ ꯐꯝꯃꯒ ꯃꯪꯗꯨꯅ ꯑꯃꯨꯛ ꯂꯩꯔꯝꯃꯤꯗꯨꯅ ꯀꯩꯗꯧꯔꯝꯃꯤꯕ? ꯏꯆꯥꯕꯨ ꯀꯩꯗꯧꯕ ꯌꯥꯎꯔꯒꯦ? ꯍꯥꯏꯌꯨ ꯏꯃꯥꯗ꯫ ꯏꯃꯥ, ꯉꯁꯤꯗꯤ ꯅꯆꯥ ꯂꯥꯏꯔꯦꯝꯕꯤ ꯑꯃ ꯑꯣꯛꯅꯔꯦ꯫ ꯑꯗꯨꯅ ꯃꯪꯉꯝꯂꯤꯕꯅꯤ, ꯏꯃꯥ꯫ ꯑꯦ, ꯏꯆꯥꯕꯨ ꯂꯥꯏꯔꯦꯝꯕꯤꯒ ꯊꯦꯡꯅꯔꯕꯣ ꯍꯥꯏꯁꯤꯕꯣ? ꯅꯨꯄꯤ ꯑꯉꯥꯡꯒꯤ ꯋꯥꯈꯜ ꯏꯇꯧ ꯇꯧꯗꯕ ꯏꯆꯥꯅ ꯉꯁꯤ ꯊꯦꯡꯅꯔꯛꯑꯦ ꯍꯥꯏꯔꯤꯕ ꯂꯥꯏꯔꯦꯝꯕꯤꯗꯣ ꯃꯁꯛ ꯈꯪꯅꯤꯡꯈ꯭ꯔꯦꯗ ꯏꯃꯥꯗꯤ꯫ ꯏꯃꯥ, ꯆꯝꯅ ꯐꯖꯩ꯫ ꯁꯨꯡꯀꯦ ꯀꯦꯗꯅ ꯐꯖꯕꯤꯅꯤ, ꯏꯃꯥ꯫ ꯑꯩ ꯐꯥꯎ ꯑꯍꯥꯟꯕ ꯎꯕꯒ ꯉꯥꯎꯔꯤꯅꯤ, ꯏꯃꯥ꯫ ꯏꯆꯥꯕꯨ ꯉꯥꯎꯍꯟꯕ ꯉꯝꯕ ꯂꯥꯏꯔꯦꯝꯕꯤꯗꯣ ꯏꯃꯥꯁꯨ ꯃꯁꯛ ꯈꯪꯅꯤꯡꯉꯤꯗ꯫ ꯑꯃꯨꯛꯇ ꯇꯥꯛꯑꯣꯗꯅ ꯏꯃꯥꯗ ꯀꯅꯥꯅꯣ? ꯏꯃꯥ, ꯑꯩꯅ ꯁꯨꯝ ꯈꯟꯖꯕꯩ ꯋꯥꯅꯦꯕ, ꯑꯣꯏꯊꯣꯛꯀꯗꯕ ꯋꯥꯔꯤ ꯅꯠꯇꯦ꯫ ꯌꯥꯔꯦꯗ, ꯁꯤ ꯋꯥꯔꯤꯁꯤ ꯇꯣꯛꯑꯁꯤ, ꯏꯃꯥ꯫ ꯀꯔꯤꯅꯣ ꯇꯣꯛꯄ ꯍꯥꯏꯕꯣ? ꯆꯥꯎꯈ꯭ꯔꯕ ꯁꯅꯥ ꯂꯩꯕꯥꯛ ꯑꯁꯤꯗ ꯏꯆꯥꯅ ꯈꯣꯏꯗꯥꯕ ꯑꯄꯥꯝꯕ ꯀꯅꯥꯃꯠꯇ ꯂꯩꯇ꯭ꯔꯒ, ꯉꯁꯤꯇ ꯏꯆꯥꯕꯨ ꯉꯥꯎꯍꯟꯕ ꯉꯝꯕ ꯂꯥꯏꯔꯦꯝꯕꯤ ꯑꯃ ꯊꯣꯛꯂꯛꯑꯒ ꯀꯔꯤꯒꯤ ꯇꯣꯛꯀꯗꯧꯔꯤꯕꯅꯣ? ꯏꯃꯥꯗ ꯍꯥꯏꯌꯣ, ꯀꯅꯥꯅꯣ? ꯀꯗꯥꯏꯗꯒꯤꯅꯣ? ꯏꯃꯥ, ꯅꯆꯥꯅ ꯁꯨꯝ ꯈꯟꯖꯕꯩ ꯋꯥꯅꯤꯗ, ꯃꯁꯥꯀꯥꯗꯤ ꯈꯪꯄꯣꯟꯇꯦ꯫ ꯁꯤ ꯋꯥꯔꯤꯁꯤ ꯇꯣꯛꯑꯁꯦꯃꯤ, ꯏꯃꯥ, ꯑꯣꯏꯔꯣꯏꯕ꯫ ꯌꯥꯔꯣꯏ, ꯌꯥꯔꯣꯏ, ꯀꯩꯗꯧꯕꯒꯤ ꯇꯣꯛꯇꯣꯔꯤꯕ? ꯏꯆꯥꯅ ꯄꯥꯝꯕꯗꯣ ꯀꯅꯥꯅꯣ ꯍꯥꯏꯌꯨ꯫ ꯏꯃꯥ ꯃꯌꯨꯝꯗ ꯆꯠꯇꯅ ꯑꯣꯏꯔꯕꯁꯨ ꯍꯥꯏꯅꯔꯨꯒꯦ꯫ ꯀꯅꯥꯅꯣ ꯍꯥꯏꯌꯨ ꯏꯃꯥꯗ꯫ ꯏꯃꯥ, ꯃꯧꯅꯤꯕ, ꯏꯃꯥ꯫ ꯑꯦ, ꯃꯧꯅꯤ ꯍꯥꯏꯕ ꯏꯕꯨꯡꯉꯣ? ꯏꯃꯥ, ꯃꯧ ꯍꯥꯏꯗꯤ ꯑꯩꯈꯣꯏꯒꯤ ꯑꯣꯐꯤꯁꯇ ꯖꯣꯏ ꯑꯅ ꯊꯕꯛ ꯇꯧꯕ ꯑꯃ ꯌꯥꯎꯔꯝꯕꯗꯣ ꯏꯃꯥ, ꯍꯟꯗꯛ ꯂꯩꯈꯤꯗꯕꯗꯣ, ꯃꯥꯒꯤ ꯅꯨꯄꯤꯅꯤ ꯏꯃꯥ꯫ ꯑꯣ, ꯖꯣꯏ ꯍꯥꯏꯗꯤ ꯍꯟꯗꯛ ꯂꯩꯈꯤꯗꯕꯗꯨꯔꯣ? ꯅꯨꯡꯁꯤꯅꯦ ꯃꯗꯨꯒꯤ ꯑꯉꯥꯡꯗꯣ, ꯋꯥꯉꯥꯡ ꯁꯉꯥꯡꯅ ꯐꯖꯔꯤꯕ, ꯕꯦꯕꯥꯔꯅ ꯂꯩꯔꯤꯕ꯫ ꯃꯥꯗꯤ ꯂꯩꯈꯤꯗꯕ ꯀꯨꯏꯗ꯭ꯔꯤꯗꯥꯏ? ꯃꯥꯒꯤ ꯅꯨꯄꯤꯅ ꯀꯔꯝꯅ ꯅꯪꯒ ꯊꯦꯡꯅꯔꯨꯔꯤꯕ? ꯀꯃꯥꯏꯅ ꯈꯪꯉꯤꯅꯣꯕ? ꯏꯃꯥ, ꯖꯣꯏꯒꯤ ꯃꯍꯨꯠꯇ ꯃꯃꯧ ꯅꯨꯄꯤꯗꯨꯕꯨ ꯊꯕꯛ ꯍꯟꯖꯟꯅꯕ ꯖꯣꯏꯒꯤ ꯃꯄꯥꯅ ꯄꯨꯔꯛꯇꯨꯅ ꯑꯩꯈꯣꯏꯒꯤ ꯑꯣꯐꯤꯁꯇ ꯉꯁꯤ ꯂꯥꯛꯂꯝꯃꯦ, ꯏꯃꯥ꯫ ꯑꯗꯨꯗ ꯎꯍꯧꯕꯅꯤ꯫ ꯃꯁꯛꯇꯣ ꯌꯥꯝꯅ ꯐꯖꯩ, ꯏꯃꯥ꯫ ꯑꯩ ꯑꯍꯥꯟꯕ ꯎꯔꯨꯕ ꯃꯤꯀꯨꯞꯇꯅꯦ, ꯏꯃꯥ, ꯑꯩ ꯁ꯭ꯋꯥꯏ ꯂꯥꯎꯋꯦ꯫ ꯑꯩꯁꯦ, ꯏꯃꯥ, ꯅꯨꯡꯁꯤꯕꯁꯦ ꯊꯣꯏꯗꯣꯛꯅ ꯏꯟꯇꯔꯦꯁ ꯂꯩꯔꯝꯗꯕꯅꯤ, ꯏꯃꯥ꯫ ꯑꯗꯨꯕꯨ ꯉꯁꯤꯗꯤ ꯃꯥꯒꯤ ꯆꯝꯖꯔꯕ ꯃꯥꯏꯊꯣꯡ, ꯑꯗꯒꯤ ꯃꯥꯒꯤ ꯃꯑꯣꯡ ꯃꯇꯧꯗꯣ ꯎꯔꯨꯕꯗꯒꯤ, ꯏꯃꯥ, ꯑꯩ ꯄꯨꯡꯉꯥꯎ ꯉꯥꯎꯔꯦ, ꯏꯃꯥ꯫ ꯏꯕꯨꯡꯉꯣ, ꯏꯃꯥ ꯀꯔꯤ ꯍꯥꯏꯒꯗꯕꯅꯣ ꯈꯪꯗ꯭ꯔꯦ꯫ ꯁꯤ ꯃꯇꯥꯡꯁꯤ ꯌꯧꯁꯤꯜꯂꯛꯑꯗꯤ ꯏꯃꯥ ꯀꯣꯛ ꯉꯥꯎꯔꯦ꯫ ꯏꯆꯥꯒꯤ ꯑꯄꯥꯝꯕꯗꯣ ꯑꯗꯨꯝ ꯇꯧꯔꯣ, ꯏꯃꯥꯅ ꯊꯤꯡꯗ꯭ꯔꯕꯅꯤꯀꯣ꯫ ꯏꯃꯥ, ꯅꯪꯒꯤ ꯆꯥꯅ ꯊꯛꯅꯕ ꯀꯔꯤ ꯀꯔꯤꯅꯣ ꯈꯔ ꯁꯦꯝꯕꯤꯔꯨꯈꯤꯒꯦ꯫ ꯅꯐꯤ ꯅꯔꯣꯟꯗꯣ ꯍꯣꯡꯗꯣꯛꯂꯨꯀꯣ, ꯑꯗꯨꯝ ꯐꯝꯗꯨꯅ ꯂꯩꯔꯅꯨ ꯑꯃꯨꯛ꯫ ꯍꯣꯏ, ꯏꯃꯥ꯫ ꯌꯥ! ꯍꯧꯖꯤꯛꯇꯤ ꯑꯩꯈꯣꯏ ꯃꯥꯅ ꯁꯤ ꯌꯥꯔꯕꯅꯤꯅ ꯑꯣꯀꯦ ꯇꯥꯔꯦ꯫ ꯊꯣꯏꯕꯤꯅ ꯑꯃꯨꯛ ꯀꯔꯤ ꯍꯥꯏꯔꯛꯀꯗꯕꯅꯣ ꯑꯗꯨꯗꯤ ꯈꯪꯗ꯭ꯔꯦ꯫ ꯑꯗꯨꯕꯨ ꯑꯩꯗꯤ ꯏꯃꯥꯅꯁꯨ ꯌꯥꯔꯕꯅꯤꯅ ꯑꯩꯗꯤ ꯋꯥꯈꯜ ꯅꯨꯡꯉꯥꯏꯔꯦ꯫ ꯈꯨꯔꯥꯒꯤ ꯅꯝꯕꯔꯗꯨꯕꯨ ꯐꯥꯏꯜꯗ ꯌꯥꯎꯈꯤꯕꯅꯤ꯫ ꯐꯣꯟ ꯇꯧꯔꯒ ꯍꯌꯦꯡꯗꯒꯤ ꯊꯣꯏꯕꯤꯗꯣ ꯑꯣꯐꯤꯁ ꯀꯥꯍꯜꯂꯛꯑꯣꯅ ꯍꯦꯛꯇ ꯍꯥꯏꯈ꯭ꯔꯒꯦ꯫ ꯌꯨꯝꯒꯤ ꯊꯕꯛ ꯏꯪꯈꯥꯡ ꯇꯧꯕꯒ ꯂꯥꯏꯔꯤꯛ ꯄꯥꯕꯒ ꯍꯣꯠꯅꯔꯛꯄꯗ ꯊꯣꯏꯕꯤꯁꯨ ꯋꯥꯔꯗꯨꯅ ꯉꯥꯏꯍꯥꯛꯇꯪ ꯄꯣꯊꯥꯗꯨꯅ ꯆꯥ ꯊꯛꯂꯒ ꯑꯁꯨꯝꯅ ꯈꯜꯂꯝꯃꯤ꯫ ꯑꯩꯅ ꯇꯧꯔꯤꯁꯤꯕꯨ ꯍꯧꯖꯤꯛ ꯆꯨꯝꯂꯤꯕꯔꯣ ꯁꯤꯕꯨ? ꯏꯇꯩꯃ, ꯏꯇꯩꯃꯁꯦ ꯂꯥꯏꯔꯤꯛꯀ ꯇꯝꯃꯝꯃꯗꯤ ꯔꯦꯡꯛ ꯌꯥꯝꯅ ꯋꯥꯡꯒꯗꯕ ꯖꯥꯠꯅꯤ꯫ ꯏꯇꯩꯃꯒꯤ ꯀꯣꯛꯁꯤ ꯌꯥꯝ ꯐꯩ꯫ ꯇꯥꯛꯄꯗꯒꯤꯗꯤ ꯍꯩꯕꯅ ꯍꯦꯟꯖꯜꯂꯦ ꯏꯇꯩꯃ꯫ ꯌꯥꯝ ꯍꯩꯔꯝꯃꯤ꯫ ꯍꯣꯏꯗ ꯊꯣꯏꯍꯦꯟꯕ, ꯅꯪꯅ ꯅꯇꯩꯃꯁꯦ ꯄꯪꯊꯥꯗ ꯊꯥꯒꯠꯂꯤ꯫ ꯅꯇꯩꯃꯁꯨ ꯂꯥꯏꯔꯤꯛꯀ ꯇꯝꯂꯝꯂꯗꯤꯕ ꯍꯩꯖꯗꯧꯅꯤ꯫ ꯑꯩꯈꯣꯏ ꯄꯥꯕꯨꯡꯗꯣ ꯃꯕꯨꯛ ꯐꯠꯃꯟꯗꯕ, ꯑꯗꯨꯅꯅꯤ꯫ ꯑꯗꯣ ꯅꯪ ꯇꯥꯛꯏꯁꯤꯡꯁꯦ ꯂꯣꯏꯅ ꯂꯥꯏꯌꯦ꯫ ꯑꯗꯣ ꯃꯈꯥ ꯑꯃꯨꯛ ꯇꯥꯛꯈꯤꯁꯦ꯫ ꯍꯣꯏ, ꯇꯥꯛꯂꯁꯦ ꯏꯇꯩꯃ꯫ ꯑꯗꯣ ꯏꯇꯩꯃꯁꯦ ꯂꯥꯏꯔꯤꯛꯀ ꯇꯝꯂꯝꯂꯗꯤ ꯑꯐꯥꯎꯕ ꯃꯤ ꯑꯃ ꯑꯣꯏꯗꯧꯖꯥꯠꯅꯤꯗ ꯏꯇꯩꯃ꯫ ꯑꯩꯈꯣꯏꯒꯤ ꯃꯥꯃꯗꯨꯅ ꯄꯪꯕꯩꯅꯤ ꯏꯇꯩꯃ꯫ ꯏꯕꯦꯝꯃ, ꯅꯪꯒꯤ ꯁꯥꯔꯗꯣ ꯑꯗꯨꯅ ꯍꯌꯦꯡꯗꯒꯤ ꯑꯣꯐꯤꯁ ꯀꯥꯕ ꯍꯧꯔꯣꯅ ꯐꯣꯟ ꯇꯧꯔꯛꯑꯝꯃꯦꯀꯣ꯫ ꯏꯄꯥꯅꯅꯦ, ꯍꯌꯦꯡꯗꯤ ꯑꯍꯥꯟꯕ ꯆꯠꯄꯅꯤꯅ ꯏꯄꯥ ꯊꯤꯟꯕꯤꯒꯦꯀꯣ꯫ ꯍꯣꯏ ꯄꯥꯕꯨꯡ, ꯍꯌꯦꯡꯗꯤ ꯑꯍꯥꯟꯕꯅꯤꯅ ꯄꯥꯕꯨꯡꯅ ꯊꯤꯟꯕꯤꯌꯨ꯫ ꯍꯣꯏ, ꯍꯣꯏ, ꯏꯄꯥꯅ ꯊꯤꯟꯕꯤꯔꯒꯦꯀꯣ꯫ ꯅꯣꯏꯒꯤꯗꯣ ꯑꯗꯨꯝ ꯇꯧꯔꯣ, ꯅꯪ ꯌꯥꯝ ꯀꯟꯅ ꯍꯣꯠꯅꯧꯀꯣ꯫ ꯏꯄꯥꯁꯨ ꯅꯪꯒꯤꯁꯦ ꯆꯞ ꯆꯥꯕ ꯑꯃ ꯈꯪꯂꯒ ꯑꯣꯐꯤꯁ ꯆꯠꯂꯒꯦ ꯍꯥꯏꯗꯨꯅ ꯁꯨꯇꯤ ꯂꯧꯗꯨꯅ ꯂꯩꯔꯤꯕꯁꯦ ꯀꯨꯏꯔꯕꯅꯤ꯫ ꯏꯄꯥꯁꯨ ꯐꯣꯟ ꯇꯧꯗꯨꯅ ꯂꯥꯛꯑꯣꯅ ꯍꯥꯏꯔꯛꯂꯕꯅꯤ꯫ ꯅꯪꯒꯤꯁꯤꯗ ꯆꯞ ꯆꯥꯕ ꯑꯃ ꯈꯪꯂꯒ ꯏꯄꯥ ꯆꯠꯀꯦ ꯍꯥꯏꯗꯨꯅ ꯂꯩꯔꯝꯕꯅꯤ꯫ ꯑꯗꯨ ꯅꯪꯁꯨ ꯍꯌꯦꯡꯗꯒꯤ ꯂꯥꯛꯑꯣ ꯍꯥꯏꯔꯕꯅꯤꯅ ꯏꯄꯥꯁꯨ ꯑꯃꯨꯛ ꯑꯣꯐꯤꯁ ꯆꯠꯄ ꯍꯧꯔꯒꯦꯀꯣ꯫ ꯏꯕꯨꯡꯉꯣ ꯊꯣꯏꯍꯦꯟꯕ, ꯅꯪꯅꯁꯨ ꯅꯇꯩꯃꯁꯦ ꯈꯔ ꯍꯩꯅꯕ ꯐꯖꯅ ꯇꯥꯛꯄꯤꯌꯨꯀꯣ꯫ ꯏꯆꯥꯒꯤꯁꯨ ꯏꯄꯥꯅꯅꯦ ꯃꯇꯤꯛ ꯆꯥꯅ ꯀꯔꯤꯅꯣ ꯑꯃ ꯇꯧꯕꯤꯗꯣꯔꯤꯕꯅꯤ꯫ ꯈꯔ ꯐꯖꯅ ꯇꯥꯛꯄꯤꯌꯨꯀꯣ ꯏꯄꯥ꯫ ꯆꯠꯂꯦ, ꯆꯠꯂꯦ꯫ ꯍꯣꯏ, ꯄꯥꯕꯨꯡ꯫ ꯊꯣꯏꯍꯦꯟꯕ, ꯑꯩꯕꯨ ꯄꯣꯛꯄꯤꯔꯤꯕ ꯄꯥꯕꯨꯡꯗꯣ, ꯑꯗꯨꯗꯒꯤꯁꯨꯅꯦ, ꯑꯩꯈꯣꯏ ꯁꯤꯒꯤ ꯄꯥꯕꯨꯡꯁꯦ, ꯁꯤꯅ ꯍꯦꯟꯅ ꯅꯨꯡꯁꯤ ꯑꯩꯗꯤ꯫ ꯏꯇꯩꯃ, ꯑꯩꯈꯣꯏ ꯕꯥꯆꯧꯁꯤ ꯌꯥꯝ ꯐꯕꯅꯤꯗ, ꯃꯕꯨꯛꯆꯦꯜ ꯌꯥꯝ ꯆꯥꯎꯕꯅꯤ꯫ ꯃꯥꯗꯤ ꯃꯤꯒꯤ ꯑꯋꯥꯕ ꯎꯕ ꯁꯨꯡꯌꯥ ꯌꯥꯗꯕꯅꯤ꯫ ꯑꯗꯨꯝ ꯑꯩꯈꯣꯏꯅ ꯄꯤꯛꯏꯉꯩꯗꯩ ꯍꯧꯅꯀꯣ, ꯑꯗꯨꯝ ꯈꯪꯉꯛꯑꯦꯕ꯫ ꯌꯥꯝ ꯐꯕꯅꯦ ꯕꯥꯆꯧꯁꯦ꯫ ꯏꯕꯦꯝꯃ, ꯊꯣꯏꯕꯤ, ꯅꯪꯕꯨ ꯂꯣꯏꯗ꯭ꯔꯤꯕꯔꯣ? ꯉꯁꯤꯗꯤ ꯑꯍꯥꯟꯕ ꯆꯠꯄꯅꯤꯅ ꯈꯔ ꯉꯟꯅ ꯆꯠꯁꯤꯅꯦꯍꯦ꯫ ꯏꯄꯥꯁꯨ ꯅꯪ ꯊꯝꯂꯝꯂꯒ ꯑꯣꯐꯤꯁꯇ ꯑꯃꯨꯛ ꯆꯠꯀꯗꯧꯔꯤꯕꯅꯤ꯫ ꯅꯪꯒꯤꯅꯦ, ꯐꯤꯕꯝꯗꯣ ꯑꯗꯨ ꯈꯔ ꯍꯣꯡꯗꯣꯛꯎꯀꯣ꯫ ꯗ꯭ꯔꯦꯁꯀꯥꯇꯣ ꯈꯔ ꯅꯥꯜꯍꯜꯂꯨ꯫ ꯅꯃꯥꯏ ꯅꯃꯤꯠꯀ ꯈꯔ ꯀꯦꯗꯅ ꯇꯧꯔꯛꯎꯀꯣ꯫ ꯅꯪꯒꯤ ꯍꯧꯅꯕꯤꯗꯣ ꯇꯧꯔꯛꯀꯅꯨꯀꯣ꯫ ꯃꯤꯅ ꯑꯃꯨꯛ ꯎꯁꯤꯠꯈꯤꯔꯣꯏꯕ꯫ ꯈꯔ ꯅꯥꯟꯅ ꯊꯣꯛꯂꯛꯎꯀꯣ꯫ ꯄꯥꯕꯨꯡ, ꯂꯣꯏꯔꯦ, ꯆꯠꯂꯁꯤ꯫ ꯏꯕꯦꯝꯃ, ꯅꯪꯕꯨ ꯅꯃꯥꯏ ꯅꯃꯤꯠꯇꯣ ꯈꯤꯇꯪꯗꯤ ꯀꯦꯔꯛꯎ ꯀꯩꯗꯧꯕꯒꯦ ꯅꯪꯕꯨ? ꯃꯤ ꯃꯌꯥꯝ ꯄꯨꯜꯂꯨꯗꯧꯔꯤꯕꯅꯤ ꯃꯐꯝ ꯑꯗꯨꯗ꯫ ꯃꯤꯅ ꯅꯣꯛꯅꯈꯤꯅꯤ ꯍꯥꯏꯕꯅꯤ ꯅꯪꯕꯨ꯫ ꯈꯤꯇꯪ ꯀꯦꯔꯛꯎ ꯆꯠꯂꯣ ꯅꯃꯥꯏꯗꯣ, ꯏꯄꯥ ꯉꯥꯏꯔꯝꯒꯦ꯫ ꯄꯥꯕꯨꯡ, ꯌꯥꯔꯅꯤꯗ ꯅꯆꯥ, ꯑꯗꯨꯝ ꯀꯦꯔꯔꯣꯏꯒꯦ꯫ ꯁꯤ ꯆꯥꯡꯁꯤꯗ ꯑꯗꯨꯝ ꯆꯠꯆꯔꯒꯦ, ꯄꯥꯕꯨꯡ꯫ ꯐꯔꯦ, ꯐꯔꯦ, ꯏꯆꯥꯅ ꯌꯥꯗ꯭ꯔꯕꯗꯤ ꯀꯔꯤ ꯎꯄꯥꯏ ꯂꯩ? ꯑꯗꯨꯕꯨ ꯃꯤꯅꯗꯤ ꯎꯁꯤꯠꯈꯤꯔꯣꯏ ꯍꯥꯏꯕꯅꯤꯗ꯫ ꯂꯥꯛꯑꯣ, ꯂꯥꯛꯑꯣ, ꯆꯠꯂꯁꯤ꯫ ꯏꯕꯦꯝꯃ, ꯅꯪꯒꯤ ꯁꯥꯔꯗꯣ ꯌꯥꯝꯅ ꯐꯅ ꯎꯏ꯫ ꯃꯤꯁꯨ ꯌꯥꯝꯅ ꯐꯕ ꯃꯥꯜꯂꯤ꯫ ꯃꯍꯥꯛꯅ ꯍꯥꯏꯕ ꯈꯨꯗꯤꯡ ꯏꯜꯂꯨꯀꯣ꯫ ꯍꯣꯏ, ꯄꯥꯕꯨꯡ, ꯏꯟꯖꯒꯦ꯫ ꯍꯩꯃꯥ, ꯌꯦꯡꯉꯣ, ꯁꯤ ꯅꯨꯄꯤ ꯑꯃ ꯂꯥꯛꯏꯁꯦ꯫ ꯐꯤꯔꯣꯜ ꯑꯁꯤꯒ ꯌꯦꯡꯉꯣ, ꯃꯥꯏ ꯑꯁꯤꯒ ꯀꯩꯝꯇ ꯀꯦꯗꯦ꯫ ꯀꯩꯅꯦꯅ ꯇꯧꯔꯤꯅꯣ ꯃꯥꯏꯁꯤꯕꯣ? ꯑꯗꯨꯅꯦ, ꯑꯩꯁꯨ ꯈꯜꯂꯝꯃꯤꯅꯦ, ꯃꯥꯒꯤ ꯐꯤꯕꯝꯁꯦ ꯎꯕꯗ ꯉꯁꯥꯏꯗꯒꯤꯅꯦ ꯌꯦꯡꯉꯒ ꯂꯩꯔꯝꯃꯤꯅꯦ꯫ ꯑꯩꯉꯣꯟꯗ ꯑꯣꯏꯔ ꯃꯥꯜꯂꯦ ꯃꯣꯏꯅ ꯅꯣꯛꯅꯔꯤꯁꯦ꯫ ꯅꯣꯛꯅꯔꯁꯅꯨ꯫ ꯑꯩ, ꯑꯅꯧꯕ ꯃꯤ ꯑꯃ ꯂꯥꯛꯑꯝꯃꯦ꯫ ꯑꯁꯤꯗꯤ ꯑꯩꯅ ꯉꯁꯥꯏ ꯑꯁꯤꯗ ꯊꯝꯃꯝꯕ ꯐꯥꯏꯜ ꯑꯗꯨ ꯃꯉꯣꯟꯗ ꯑꯣꯏꯅ ꯁꯨꯍꯜꯂꯒꯦ꯫ ꯏꯕꯦꯝꯃ, ꯑꯅꯧꯕ ꯂꯥꯛꯄꯤ, ꯅꯪꯅꯅꯦ ꯑꯗꯨꯗ ꯐꯥꯏꯜ ꯑꯃ ꯂꯩꯔꯤꯗꯣ, ꯅꯪ ꯑꯃꯨꯛꯇ ꯄꯥꯏꯔꯛꯎꯀꯣ꯫ ꯍꯣꯏ, ꯈꯨꯔꯥ꯫ ꯍꯩꯃꯥ, ꯑꯁꯤ ꯅꯨꯄꯤꯁꯤꯕꯨ ꯉꯥꯎꯖꯥꯠꯂꯣ? ꯐꯥꯏꯜ ꯑꯁꯤ ꯃꯥ ꯄꯥꯏꯌꯣ ꯍꯥꯏꯔꯒ ꯂꯥꯏꯕꯛꯇꯒ ꯈꯨꯄꯥꯛꯅ ꯊꯥꯖꯤꯟꯖꯔꯤꯁꯤꯕꯨ? ꯊꯣꯏꯕꯤꯗꯤ ꯂꯥꯛꯈ꯭ꯔꯦ꯫ ꯑꯗꯨꯕꯨ ꯇꯥ ꯆꯥꯎꯕꯅ ꯐꯥꯏꯜꯁꯤꯡꯗꯣ ꯑꯃꯨꯛ ꯊꯣꯏꯕꯤꯗ ꯄꯤꯔꯝꯂꯕꯗꯤ ꯂꯣꯏꯅ ꯐꯔꯛ ꯇꯥꯕ ꯇꯥꯔꯦ꯫ ꯇꯥ ꯆꯥꯎꯕꯗ ꯑꯝꯇ ꯍꯥꯟꯅ ꯍꯥꯏꯍꯧꯗ꯭ꯔꯗꯤ ꯑꯩ ꯍꯥꯟꯅꯁꯨ ꯍꯥꯏꯍꯧꯗ꯭ꯔꯦꯅꯦ꯫ ꯇꯥ ꯆꯥꯎꯕ! ꯇꯥ ꯆꯥꯎꯕ! ꯑꯝꯇ ꯆꯪꯉꯛꯑꯣ꯫ ꯁꯥꯔ, ꯀꯔꯤ ꯇꯥꯛꯄꯤꯒꯗꯕ? ꯑꯩꯅ ꯉꯁꯥꯏ ꯄꯤꯈꯤꯕ ꯐꯥꯏꯜꯁꯤꯡꯗꯣ, ꯑꯗꯨ ꯑꯅꯧꯕ ꯉꯁꯤꯇ ꯂꯥꯛꯄꯇ ꯉꯥꯏꯔꯤꯕ ꯅꯨꯄꯤꯗꯨꯗ ꯄꯤꯔꯨꯔꯕ, ꯇꯥ ꯆꯥꯎꯕ? ꯁꯥꯔ, ꯑꯩꯗꯤ ꯃꯉꯣꯟꯗ ꯑꯣꯏꯅ ꯄꯤꯔꯝꯂꯦ, ꯁꯥꯔ꯫ ꯑꯣ, ꯌꯥꯔꯦ, ꯇꯥ ꯆꯥꯎꯕ, ꯑꯗꯨꯗꯤ ꯇꯥ ꯆꯥꯎꯕ ꯆꯠꯄꯤꯔꯣ, ꯌꯥꯔꯦ꯫ ꯑꯩ ꯊꯣꯛꯄ ꯇꯧꯔꯒꯦ, ꯇꯥ ꯆꯥꯎꯕ꯫ ꯇꯥ ꯆꯥꯎꯕ, ꯊꯣꯏꯕꯤꯗ ꯄꯤꯔꯤꯕ ꯐꯥꯏꯜꯁꯤꯡꯁꯦ ꯂꯇꯥꯒ ꯁꯈꯤꯒꯗ ꯄꯤꯔꯣ꯫ ꯃꯥꯗꯤ ꯑꯅꯧꯕ ꯂꯥꯛꯄꯇ ꯉꯥꯏꯔꯤꯕꯅꯤꯅ ꯐꯖꯅ ꯈꯪꯉꯝꯃꯩꯔꯣꯏ꯫ ꯃꯥ ꯈꯔ ꯂꯩꯔꯒ ꯇꯧꯍꯟꯁꯤ꯫ ꯅꯣꯡ ꯅꯤꯅꯤꯗꯤ ꯃꯥ ꯑꯗꯨꯝ ꯃꯌꯥꯝꯅ ꯇꯧꯅꯔꯤꯕꯁꯦ ꯈꯔ ꯌꯦꯡꯍꯟꯗꯨꯅ ꯑꯗꯨꯝ ꯂꯩꯍꯜꯂꯁꯤ꯫ ꯁꯈꯤꯒ ꯇꯣꯝꯕꯤꯒꯗ, ꯁꯣꯔꯤ, ꯁꯈꯤꯒ ꯂꯇꯥꯒꯗ ꯄꯤꯔꯣ, ꯇꯥ ꯆꯥꯎꯕ꯫ ꯊꯣꯏꯕꯤ, ꯀꯔꯤꯁꯨ ꯈꯟꯒꯅꯨ꯫ ꯃꯇꯝ ꯈꯔꯗꯤ ꯅꯪ ꯍꯩꯅꯍꯩꯔꯣꯏꯀꯣ꯫ ꯑꯗꯣ ꯅꯪ ꯃꯇꯝ ꯈꯔꯗꯤ ꯊꯕꯛ ꯀꯔꯤꯃꯠꯇ ꯇꯧꯔꯣꯏꯅꯨ꯫ ꯁꯨꯝ ꯍꯩꯅꯅꯕ ꯃꯌꯥꯝ ꯇꯧꯔꯤꯕꯁꯤꯡꯁꯦ ꯌꯦꯡꯗꯨꯅ ꯈꯔ ꯍꯩꯅꯕ ꯍꯣꯠꯅꯧꯀꯣ꯫ ꯍꯣꯏ, ꯁꯥꯔ꯫ ꯁꯈꯤ, ꯂꯇꯥ, ꯅꯣꯏꯅ ꯈꯔ ꯁꯨꯔꯣꯀꯣ꯫ ꯅꯣꯏꯅ ꯍꯥꯟꯅꯒꯤ ꯑꯔꯤꯕꯗꯣ ꯑꯣꯏꯔꯦ꯫ ꯃꯥꯅ ꯈꯔ ꯑꯅꯧꯕꯅꯤꯅ ꯃꯥꯅ ꯍꯦꯛ ꯄꯥꯏꯕꯗꯣ ꯑꯩꯁꯨ ꯅꯨꯡꯉꯥꯏꯇꯦ꯫ ꯅꯣꯏ ꯑꯅꯤꯅ ꯇꯧꯔꯣꯀꯣ꯫ ꯍꯣꯏ, ꯁꯥꯔ꯫ ꯀꯔꯤꯅꯣ, ꯑꯩꯈꯣꯏ ꯁꯥꯔꯁꯤꯁꯨ ꯑꯁꯤ ꯅꯨꯄꯤ ꯑꯅꯧꯕ ꯂꯥꯛꯄꯤꯁꯤꯒꯤ ꯃꯤꯆꯪ ꯆꯪꯈ꯭ꯔꯦꯅꯦ꯫ ꯑꯩꯈꯣꯏ ꯑꯅꯤꯗ ꯇꯧꯒ ꯍꯥꯏꯔꯛꯑꯦꯃꯤ ꯁꯥꯔꯁꯦ꯫ ꯑꯗꯨꯅꯦ, ꯌꯥꯝ ꯉꯝꯃꯦ ꯁꯥꯔꯁꯦ, ꯃꯥꯏ ꯃꯤꯆꯪ ꯀꯆꯪꯉꯦ꯫ ꯏꯕꯦꯝꯃ ꯊꯣꯏꯕꯤ, ꯅꯪ ꯍꯜꯂꯝꯗꯥꯏꯗ ꯁꯥꯔꯗ ꯑꯃꯨꯛꯇ ꯆꯪꯂꯛꯈꯣꯅ ꯍꯥꯏꯔꯛꯄꯅꯤꯀꯣ꯫ ꯍꯣꯏ, ꯈꯨꯔꯥ꯫ ꯑꯩꯈꯣꯏ ꯁꯥꯔꯁꯦ ꯄꯥꯈꯪꯅꯤ ꯍꯥꯏꯕ ꯅꯠꯇ꯭ꯔꯣ? ꯃꯥꯅꯦ, ꯄꯥꯈꯪꯅꯤ ꯍꯥꯏꯕꯅꯦ꯫ ꯑꯗꯨꯗꯤ ꯑꯩꯈꯣꯏ ꯁꯥꯔꯒꯤ ꯃꯑꯣꯡꯁꯦ ꯌꯥꯝ ꯆꯤꯡꯅꯩꯀꯣ꯫ ꯃꯥꯅ ꯑꯩꯈꯣꯏ ꯑꯅꯤꯗꯒ ꯐꯥꯏꯜꯁꯦ ꯄꯥꯏꯌꯨ ꯀꯥꯟꯅ ꯍꯥꯏꯔꯤ, ꯑꯗꯨꯒ ꯅꯨꯄꯤ ꯉꯁꯤꯇ ꯂꯥꯛꯄꯤ ꯑꯁꯤꯗꯅ ꯄꯥꯏꯍꯟꯗ꯭ꯔꯤ꯫ ꯑꯗꯨꯗꯤ ꯆꯤꯡꯅꯗ꯭ꯔꯣ? ꯁꯥꯔ, ꯑꯩ ꯆꯠꯂꯝꯗꯥꯏꯗ ꯆꯪꯂꯛꯑꯣꯅ ꯍꯥꯏꯕꯤꯕ꯭ꯔꯣ, ꯁꯥꯔ? ꯍꯥꯏꯌꯦ, ꯍꯥꯏꯌꯦ꯫ ꯅꯪꯗꯤ ꯏꯍꯩ ꯍꯩꯅꯔꯝꯃꯔꯣꯏꯗꯣ꯫ ꯑꯗꯣ ꯑꯗꯨꯝ ꯇꯧꯔ ꯇꯧꯔꯒ ꯍꯩꯅꯔꯛꯀꯗꯕꯅꯤꯀꯣ꯫ ꯅꯪ ꯁꯤ ꯍꯩꯅꯗꯦ ꯀꯥꯏꯅ ꯍꯌꯦꯡ ꯂꯥꯛꯑꯔꯣꯏꯒ ꯈꯟꯕ ꯌꯥꯗꯦꯀꯣ꯫ ꯅꯨꯡꯇꯤꯒꯤ ꯂꯥꯛꯀꯗꯕꯅꯤ꯫ ꯑꯗꯨꯝ ꯑꯩꯅ ꯅꯪꯒꯤ ꯌꯦꯡ ꯌꯦꯡꯗꯨꯅ ꯇꯧꯔꯛꯀꯅꯤꯗ꯫ ꯀꯩꯁꯨ ꯈꯟꯒꯅꯨ꯫ ꯀꯣ, ꯁꯤ ꯍꯥꯏꯒꯦ ꯍꯥꯏꯗꯅ ꯅꯪꯕꯨ ꯆꯪꯉꯛꯑꯣꯅ ꯍꯥꯏꯕꯅꯤ꯫ ꯐꯔꯦ, ꯐꯔꯦ, ꯆꯠꯂꯣ꯫ ꯍꯣꯏ, ꯁꯥꯔ, ꯂꯥꯛꯀꯦ꯫ ꯑꯗꯣ ꯑꯩ ꯑꯃꯨꯛ ꯆꯠꯆꯔꯨꯈꯤꯒꯦꯀꯣ, ꯁꯥꯔ꯫ ꯐꯔꯦ, ꯐꯔꯦ, ꯆꯠꯂꯣꯀꯣ ꯑꯗꯨꯗꯤ꯫ ꯑꯦ, ꯉꯥꯏꯈꯣ, ꯅꯪ ꯂꯥꯏꯟꯗ ꯆꯠꯇꯣꯏꯔꯣ ꯅꯠꯇ꯭ꯔꯒ ꯅꯣꯏꯒꯤ ꯄꯥꯕꯨꯡ ꯂꯧ ꯂꯥꯛꯇꯣꯏꯔꯣ? ꯄꯥꯕꯨꯡꯅ ꯉꯁꯥꯏ ꯍꯥꯏꯔꯝꯕꯗꯤ ꯃꯥ ꯑꯣꯐꯤꯁ ꯍꯜꯂꯛꯑꯀꯥꯟꯗ ꯆꯪꯂꯛꯀꯦ, ꯉꯥꯏꯔꯝꯃꯣꯅ ꯍꯥꯏꯔꯝꯃꯦ, ꯁꯥꯔ꯫ ꯐꯔꯦ, ꯐꯔꯦ, ꯑꯗꯨꯗꯤ ꯉꯥꯏꯔꯣꯀꯣ꯫ ꯑꯗꯨ ꯅꯣꯏ ꯄꯥꯕꯨꯡ ꯂꯥꯛꯇ ꯂꯥꯛꯇ꯭ꯔꯗꯤ ꯑꯩ ꯊꯤꯟꯕꯤꯔꯁꯨ ꯊꯤꯟꯕꯤꯒꯦꯗ꯫ ꯌꯥꯔꯅꯤꯗ, ꯁꯥꯔ, ꯑꯩ ꯑꯗꯨꯝ ꯑꯩꯈꯣꯏ ꯄꯥꯕꯨꯡ ꯂꯥꯛꯇ꯭ꯔꯗꯤ ꯂꯥꯏꯟꯗ ꯑꯗꯨꯝ ꯆꯠꯆꯈꯤꯒꯦꯗ, ꯁꯥꯔ꯫ ꯍꯣꯏ, ꯍꯣꯏ꯫ ꯑꯗꯣ ꯅꯪ ꯂꯥꯟꯅꯗꯤ ꯈꯟꯒꯅꯨꯀꯣ꯫ ꯅꯨꯡꯁꯤꯗꯅ, ꯑꯦꯍꯦ, ꯑꯩꯅ ꯍꯥꯏ, ꯏꯆꯝ ꯆꯝꯅ ꯅꯪ ꯅꯨꯡꯁꯤꯗꯅ ꯍꯥꯏꯕꯅꯤꯀꯣ꯫ ꯆꯠꯂꯣ, ꯆꯠꯂꯣ꯫ ꯁꯥꯔꯁꯦ ꯐꯕꯗꯤ ꯃꯥꯜꯂꯤ ꯃꯑꯣꯡ ꯑꯁꯤ꯫ ꯄꯥꯕꯨꯡꯗꯨꯕꯨ ꯀꯩꯗꯧꯔꯖꯥꯠꯅꯣ ꯍꯧꯖꯤꯛꯐꯥꯎ ꯂꯥꯛꯇ꯭ꯔꯤꯁꯤꯕꯣ? ꯏꯆꯥꯗꯤ ꯏꯄꯥꯕꯨ ꯉꯥꯏꯕꯗ ꯋꯥꯔꯝꯂꯅꯤꯗꯣ꯫ ꯏꯄꯥꯗꯤ ꯊꯕꯛ ꯆꯠꯇꯕ ꯀꯨꯏꯔꯕꯅꯤꯅ ꯐꯥꯏꯜ ꯑꯗꯣ ꯄꯩꯗꯨꯅ ꯂꯩꯔꯝꯃꯦ꯫ ꯃꯌꯥꯝ ꯑꯗꯣ ꯂꯣꯏꯁꯤꯟꯅꯕ ꯍꯣꯠꯅꯕꯗ ꯊꯦꯡꯈ꯭ꯔꯤꯕꯅꯤ꯫ ꯃꯇꯝ ꯈꯔꯗꯤ ꯏꯄꯥꯒ ꯑꯗꯨꯝ ꯆꯠꯃꯤꯟꯅꯔꯁꯤꯀꯣ꯫ ꯑꯗꯨ ꯈꯔ ꯃꯤꯠ ꯅꯥ ꯁꯤꯡꯂꯛꯂꯕ ꯃꯇꯨꯡꯗ ꯏꯄꯥꯅ ꯅꯪꯒꯤ ꯒꯥꯔꯤ ꯃꯆꯥ ꯑꯃ ꯂꯩꯕꯤꯒꯦꯀꯣ꯫ ꯍꯣꯏ, ꯄꯥꯕꯨꯡ꯫ ꯏꯅꯝꯃ, ꯅꯆꯥꯅꯨꯄꯤ ꯀꯂꯩꯒ ꯀꯥꯎꯈ꯭ꯔ ꯃꯥꯜꯂꯦꯅꯦ꯫ ꯅꯣꯡꯃꯇ ꯐꯥꯎ ꯂꯥꯛꯇꯦꯅꯦ꯫ ꯂꯥꯛꯑꯣ, ꯆꯪꯉꯣ ꯂꯥꯛꯑꯣ, ꯀꯅꯥ ꯀꯅꯥ ꯂꯥꯛꯏꯅꯣ? ꯐꯝꯃꯣ ꯂꯥꯛꯑꯣ ꯁꯤꯗ꯫ ꯃꯆꯥꯅꯨꯄꯤ ꯊꯣꯏꯕꯤꯕꯨ ꯍꯪꯂꯝꯃꯤ, ꯑꯗꯨꯕꯨ ꯖꯣꯏꯒꯤ ꯃꯃꯥꯅ ꯃꯄꯥꯒ ꯊꯕꯛꯀꯤ ꯍꯥꯏꯅꯕ ꯆꯠꯈꯤ ꯍꯥꯏꯅ ꯈꯨꯝꯂꯝꯃꯤ꯫ ꯖꯣꯏꯒꯤ ꯃꯃꯥ ꯑꯗꯨꯅ ꯊꯣꯏꯕꯤꯒꯤ ꯃꯃꯥ ꯑꯗꯨꯗ ꯋꯥꯔꯤ ꯃꯌꯥꯝ ꯑꯃ ꯇꯝꯁꯤꯜꯂꯝꯃꯤ꯫ "ꯅꯪꯒꯤ ꯅꯆꯥꯅꯨꯄꯤ ꯑꯁꯤ ꯋꯥ ꯑꯃꯇ ꯉꯥꯡꯂꯨꯕꯗ ꯅꯣꯟꯊꯗꯨꯅ ꯂꯩꯈꯤ, ꯀꯞ ꯇꯧꯒꯦꯗ ꯇꯧꯏ, ꯑꯩꯈꯣꯏꯅ ꯍꯥꯏꯕ ꯊꯧꯁꯥꯗꯦ, ꯃꯥꯏ ꯊꯣꯛꯄ ꯑꯃ ꯇꯧꯏ" ꯍꯥꯏꯗꯨꯅ ꯊꯣꯏꯕꯤꯒꯤ ꯃꯃꯥ ꯑꯗꯨꯗ ꯄꯪꯇꯝꯇ ꯇꯝꯁꯤꯜꯂꯝꯃꯤ꯫ ꯑꯗꯨꯕꯨ ꯊꯣꯏꯕꯤꯒꯤ ꯃꯃꯥ ꯑꯗꯨꯗꯤ ꯈꯪꯗꯕꯅꯤꯅ ꯖꯣꯏꯒꯤ ꯃꯃꯥ ꯑꯗꯨꯅ ꯍꯥꯏꯔꯤꯕ ꯃꯌꯥꯝ ꯑꯗꯨ ꯄꯨꯟꯅ ꯊꯥꯖꯔꯝꯃꯤ꯫ ꯖꯣꯏꯒꯤ ꯃꯃꯥ ꯑꯗꯨꯗꯤ ꯍꯥꯟꯅꯗꯒꯤ ꯍꯧꯅ ꯊꯣꯏꯕꯤꯕꯨ ꯅꯨꯡꯁꯤꯗꯕꯅꯤꯅ ꯄꯪꯇꯝ ꯇꯝꯁꯤꯜꯂꯝꯃꯤ꯫ ꯏꯃꯥ, ꯏꯃꯥꯗꯤ ꯁꯤꯗ ꯀꯩꯗꯧꯕ ꯂꯥꯛꯏꯕ? ꯏꯕꯦꯝꯃ, ꯏꯃꯥ ꯏꯆꯥꯕꯨ ꯎꯗꯕ ꯀꯨꯏꯔꯦꯅ ꯂꯥꯛꯂꯝꯂꯤꯕꯅꯦ꯫ ꯅꯪꯕꯨ ꯊꯕꯛꯀꯤ ꯆꯠꯂꯨꯏ ꯍꯥꯏꯕꯗꯨꯕꯨ ꯌꯥꯅꯔꯕꯣ? ꯀꯃꯥꯏꯅ ꯇꯧꯔꯒꯦ? ꯍꯣꯏ, ꯏꯃꯥ, ꯉꯁꯤꯗꯒꯤ ꯊꯕꯛ ꯀꯥꯕ ꯍꯧꯔꯤꯅꯦ꯫ ꯀꯦꯇꯨꯀꯤ, ꯑꯩꯗꯤ ꯌꯥꯝ ꯍꯔꯥꯎꯋꯦ, ꯏꯆꯥꯁꯤ ꯊꯕꯛ ꯌꯥꯔꯦ ꯍꯥꯏꯕꯁꯤ ꯇꯥꯕꯗ꯫ ꯏꯃꯥ, ꯂꯥꯛꯑꯣ, ꯑꯩ ꯀꯥꯗ ꯑꯣꯏꯅ ꯐꯝꯃꯨꯔꯁꯤ ꯂꯥꯛꯑꯣ꯫ ꯃꯆꯥꯁꯦ ꯅꯨꯡꯁꯤꯗ꯭ꯔꯤꯉꯩꯁꯤꯗꯅꯦ, ꯃꯃꯥꯁꯤꯅ ꯅꯨꯡꯁꯤꯈꯤꯗ꯭ꯔꯦ꯫ ꯁꯛꯇꯥꯁꯤꯡꯁꯤꯒ ꯎꯅꯤꯡꯗꯕꯅ ꯅꯥꯔꯤ ꯃꯤꯠ ꯑꯁꯦ꯫ ꯏꯃꯥ, ꯇꯥꯃꯣ ꯈꯣꯏ ꯄꯥꯕꯨꯡ ꯈꯣꯏꯗꯤ ꯀꯃꯥꯏꯅ ꯇꯧꯔꯤ, ꯏꯃꯥ? ꯏꯕꯦꯝꯃ, ꯑꯗꯨꯝ ꯂꯩꯔꯤ꯫ ꯅꯪꯒꯤ ꯅꯕꯨꯡꯗꯨꯁꯨꯅꯦ, ꯍꯥꯟꯅꯒꯤ ꯂꯤꯆꯠ ꯁꯥꯖꯠꯇꯣ ꯑꯗꯨꯝ ꯇꯧꯔꯤ꯫ ꯏꯃꯥꯗꯤ ꯂꯣꯏꯔꯦ ꯋꯥꯕꯗ, ꯊꯕꯛ ꯃꯌꯥꯝꯗꯣ ꯍꯣꯠꯅꯕꯗꯅꯦ ꯂꯣꯏꯔꯦ ꯏꯃꯥ꯫ ꯀꯦꯇꯨꯀꯤꯅ ꯊꯣꯏꯕꯤꯒꯤ ꯃꯃꯥꯗ ꯇꯝꯂꯛꯈꯤꯕ ꯍꯥꯏꯔꯛꯈꯤꯕ ꯋꯥꯔꯤ ꯃꯌꯥꯝ ꯑꯗꯨ ꯊꯣꯏꯕꯤꯒꯤ ꯃꯃꯥꯗꯤ ꯂꯣꯏꯅ ꯊꯥꯖꯔꯝꯃꯤ꯫ ꯑꯗꯨꯒ ꯃꯍꯥꯛꯀꯤ ꯃꯆꯥꯅꯨꯄꯤ ꯊꯣꯏꯕꯤꯗ ꯃꯇꯨꯡꯗ ꯇꯧꯗꯅꯕ ꯍꯥꯏꯔꯝꯃꯤ꯫ ꯑꯗꯨꯒ ꯊꯣꯏꯕꯤꯕꯨꯁꯨ ꯉꯥꯡꯂꯝꯃꯤ꯫ ꯃꯅꯦꯝꯕꯣꯛ ꯑꯗꯨꯅ ꯇꯝꯂꯤꯕ ꯃꯌꯥꯝ ꯑꯗꯨ ꯊꯣꯏꯕꯤꯗꯤ ꯈꯪꯕꯅꯤꯅ ꯃꯃꯥꯕꯨ ꯊꯦꯝꯖꯤꯜꯂꯝꯃꯤ꯫ ꯐꯔꯦꯁꯦ ꯏꯃꯥ, ꯇꯣꯛꯂꯣ꯫ ꯏꯃꯥꯅꯅꯦ ꯑꯩ ꯐꯍꯟꯅꯤꯡꯗꯨꯅ ꯉꯥꯡꯂꯤꯕ ꯉꯥꯛꯇ ꯑꯣꯏꯔꯝꯒꯅꯤ꯫ ꯇꯣꯛꯂꯣꯁꯤ ꯌꯥꯔꯦ ꯏꯃꯥ꯫ ꯏꯃꯥꯁꯦ ꯉꯁꯤꯗꯤ ꯌꯥꯝ ꯊꯥꯖꯗꯅ ꯂꯥꯛꯄꯅꯤꯅ ꯀꯔꯤ ꯆꯥꯅꯤ? ꯏꯃꯥ ꯉꯥꯛꯇ ꯐꯝꯃꯝꯃꯨꯀꯣ꯫ ꯏꯃꯥꯅ ꯆꯥꯅꯕ ꯀꯩ ꯀꯩꯅꯣ ꯈꯤꯇ ꯁꯦꯝꯂꯛꯀꯦꯀꯣ꯫